ꯃꯌꯥꯝꯕꯨ ꯑꯍꯟꯅꯃꯛꯇꯗ ꯃꯨꯟꯗꯪ ꯆꯤꯅꯪꯒꯤ ꯃꯥꯏꯀꯩꯗꯒꯤ ꯏꯀꯣꯛ ꯅꯣꯅ ꯇꯔꯥꯝꯅ ꯑꯣꯛꯆꯔꯤ ꯉꯁꯤꯁꯨ ꯋꯥꯔꯤ ꯃꯆꯥ ꯑꯃ ꯃꯤꯌꯥꯝꯒꯤꯗꯃꯛꯇ ꯈꯨꯗꯣꯜ ꯇꯝꯖꯅꯕ ꯑꯩꯈꯣꯏꯅ ꯄꯨꯔꯒ ꯂꯥꯛꯆꯔꯤ ꯇꯥꯕꯤꯔꯁꯤ ꯃꯨꯟꯗꯪ ꯆꯤꯅꯪꯅ ꯄꯨꯖꯔꯛꯄ ꯋꯥꯔꯤ ꯃꯆꯥꯗ ꯂꯝꯍꯦꯟꯕ ꯑꯉꯥꯡ ꯃꯤꯅ ꯃꯁꯤꯡꯗ ꯁꯨꯡꯊꯥ ꯊꯥꯈꯤꯗꯦ ꯂꯝ ꯌꯥꯝꯅ ꯍꯦꯜꯂꯤ ꯄꯣꯠꯆꯩ ꯍꯨꯔꯥꯟꯕ ꯌꯥꯝꯅ ꯀꯜꯂꯤ ꯑꯉꯥꯡ ꯑꯣꯏꯅ ꯃꯁꯤ ꯃꯊꯣꯡ ꯆꯥꯔꯣꯏꯗꯧꯔꯤ ꯍꯌꯦꯡ ꯆꯥꯎꯔꯒ ꯊꯣꯛꯄ ꯇꯧꯔꯛꯀꯅꯤ ꯍꯥꯏꯗꯨꯅ ꯃꯌꯥꯝꯅ ꯌꯥꯝꯅ ꯍꯥꯏꯅꯈꯤ ꯌꯨꯝꯒꯤ ꯃꯤꯑꯣꯏꯁꯤꯡꯅꯁꯨ ꯅꯪ ꯃꯤꯅ ꯋꯥ ꯌꯥꯝꯅ ꯍꯥꯏꯅꯩ ꯑꯗꯨꯒꯨꯝꯕ ꯇꯧꯒꯅꯨ ꯍꯥꯏꯗꯨꯅ ꯑꯉꯥꯡ ꯑꯁꯤꯕꯨ ꯇꯠꯇꯅ ꯍꯥꯏꯈꯤ ꯑꯉꯥꯡ ꯑꯁꯤ ꯑꯇꯩ ꯀꯅꯥꯁꯨ ꯅꯠꯇꯦ ꯃꯍꯥꯛꯀꯤ ꯃꯃꯤꯡ ꯇꯣꯝꯊꯤꯟ ꯀꯧꯏ ꯄꯤꯛꯂꯤꯉꯩꯗꯒꯤ ꯍꯧꯅ ꯃꯍꯥꯛꯁꯦ ꯃꯈꯨꯠ ꯃꯁꯥ ꯌꯥꯝꯅ ꯂꯦꯡꯉꯤ ꯌꯥꯝꯅꯁꯨ ꯌꯥꯎꯏ ꯃꯁꯤꯗ ꯅꯠꯇꯦ ꯃꯃꯥꯟꯅꯕꯁꯤꯡꯒ ꯄꯨꯟꯕ ꯁꯥꯟꯅ ꯈꯣꯠꯅꯕ ꯇꯧꯕ ꯃꯇꯝꯗꯁꯨ ꯃꯈꯣꯏꯒꯤ ꯄꯣꯠꯆꯩꯕꯨ ꯍꯦꯛ ꯃꯥꯡꯂꯕꯗꯤ ꯇꯣꯝꯊꯤꯟꯅ ꯍꯨꯔꯝꯒꯅꯤ ꯇꯣꯝꯊꯤꯟꯅ ꯄꯨꯔꯝꯒꯅꯤ ꯍꯥꯏꯕꯁꯦ ꯑꯗꯨꯃꯛ ꯍꯥꯏꯅꯩ ꯆꯨꯝꯁꯨ ꯆꯨꯝꯃꯤ ꯑꯁꯨꯝꯅ ꯄꯣꯠꯆꯩ ꯃꯥꯡꯕꯁꯦ ꯃꯥꯅ ꯍꯦꯛꯇ ꯂꯣꯟꯅ ꯄꯨꯔꯝꯃꯤ ꯃꯁꯤꯒꯤ ꯃꯇꯝ ꯑꯁꯦ ꯇꯣꯝꯊꯤꯟ ꯆꯍꯤ 18 ꯌꯧꯔꯛꯂꯕꯅꯤ ꯅꯣꯡꯃꯒꯤ ꯅꯨꯃꯤꯠꯁꯨꯅꯤ ꯃꯃꯥꯟꯅꯕꯁꯤꯡ ꯑꯌꯨꯛ ꯉꯟꯅ ꯋꯥꯀꯤꯡ ꯆꯠꯁꯤ ꯍꯥꯏꯗꯨꯅ ꯃꯈꯣꯏꯁꯦ ꯑꯃꯠꯇꯅ ꯌꯥꯍꯧ ꯉꯟꯅ ꯍꯧꯒꯠꯅꯗꯨꯅ ꯋꯥꯀꯤꯡ ꯆꯠꯂꯝꯃꯤ ꯑꯗꯨꯕꯨ ꯃꯈꯣꯏꯅ ꯁꯨꯝ ꯆꯠꯄ ꯃꯇꯝꯗ ꯂꯝꯕꯦꯜ ꯑꯁꯤ ꯐꯅꯌꯥꯝꯅ ꯁꯥꯡꯂꯦ ꯂꯝꯕꯤ ꯍꯦꯛ ꯃꯄꯥꯟꯃꯛꯇꯗ ꯂꯩꯕ ꯌꯨꯝ ꯑꯃꯒꯤ ꯁꯪꯒꯣꯏꯒꯤ ꯃꯇꯥꯏ ꯑꯃꯗꯅꯤ ꯁꯥꯏꯀꯜ ꯑꯃꯈꯛ ꯆꯀꯥꯗꯤ ꯌꯥꯎꯗ꯭ꯔꯦ ꯑꯗꯨꯒ ꯃꯥꯒꯤ ꯐꯣꯔꯁꯤꯡ ꯑꯗꯨꯗꯤ ꯀꯔꯤꯃꯠꯇ ꯀꯥꯏꯗꯦ ꯌꯥꯝꯅ ꯐꯖꯅ ꯁꯪꯒꯣꯏ ꯑꯃꯒꯤ ꯃꯌꯥꯗ ꯉꯥꯔꯒ ꯂꯩꯔꯤꯕꯗꯣ ꯃꯃꯥꯟꯅꯕ ꯑꯃꯅ ꯎꯕꯗꯒꯤ ꯃꯃꯥꯟꯅꯕꯗꯨꯅ ꯑꯁꯤꯒꯤ ꯁꯥꯏꯀꯜꯁꯤꯗꯤ ꯆꯀꯥ ꯄꯥꯟꯁꯤꯜꯂꯗꯤ ꯐꯖꯅ ꯊꯧꯕ ꯌꯥꯅꯤꯅꯦ ꯑꯁꯤꯗꯤ ꯐꯔꯤꯅꯦ ꯊꯧꯕ ꯅꯨꯡꯉꯥꯏꯅꯤꯅꯦ ꯍꯥꯏꯗꯨꯅ ꯍꯦꯛ ꯋꯥ ꯍꯥꯏꯔꯨꯕꯅꯤ ꯇꯣꯝꯊꯤꯟꯁꯨ ꯃꯈꯣꯏ ꯄꯨꯟꯅ ꯆꯠꯂꯝꯕꯗꯒꯤ ꯃꯍꯥꯛꯅꯁꯨ ꯍꯥꯏꯔꯞꯇꯪ ꯌꯦꯡꯂꯨꯕꯅꯤ ꯍꯥꯏꯒꯨꯝꯗꯅ ꯌꯥꯅꯤꯅꯦ ꯑꯁꯤꯗꯤ ꯌꯥꯅꯤꯅꯦ ꯍꯥꯏꯗꯨꯅ ꯃꯍꯥꯛꯁꯨ ꯉꯥꯏꯍꯥꯛꯇꯪ ꯃꯌꯥꯝꯅ ꯍꯥꯏꯅꯔꯤꯕꯗꯨꯗ ꯋꯥ ꯍꯥꯏꯔꯝꯃꯤ ꯑꯁꯨꯝꯅ ꯃꯈꯣꯏꯁꯤ ꯌꯨꯝꯗ ꯑꯃꯨꯛ ꯍꯜꯂꯛꯅꯈ꯭ꯔꯦ ꯃꯊꯪꯒꯤ ꯅꯨꯃꯤꯠꯇꯗꯤ ꯀꯔꯤ ꯀꯝꯗꯧꯔꯤ ꯍꯥꯏꯕ ꯃꯇꯝꯗ ꯃꯃꯥꯟꯅꯕ ꯑꯃꯅ ꯇꯣꯝꯊꯤꯟꯕꯨ ꯃꯊꯪꯒꯤ ꯑꯌꯨꯛꯀꯤ ꯋꯥꯀꯤꯡ ꯆꯠꯄꯒꯤ ꯀꯧꯕ ꯂꯥꯛꯄ ꯃꯇꯝꯗꯗꯤ ꯇꯣꯝꯊꯤꯟꯁꯨ ꯌꯥꯝꯅ ꯐꯤꯡꯅ ꯍꯧꯒꯠꯂꯦ ꯍꯥꯏꯗꯨꯅ ꯏꯃꯨꯡꯗꯒꯤ ꯈꯨꯝꯂꯛꯏ ꯑꯗꯨꯒ ꯃꯍꯥꯛ ꯊꯣꯛꯂꯛꯏ ꯊꯣꯛꯂꯛꯄ ꯃꯇꯝꯗ ꯃꯃꯥꯟꯅꯕꯗꯨꯒ ꯃꯈꯣꯏ ꯑꯅꯤ ꯍꯦꯛ ꯆꯠꯀꯦ ꯍꯥꯏꯗꯨꯅ ꯊꯣꯛꯂꯛꯄ ꯃꯇꯝꯗꯗꯤ ꯇꯣꯝꯊꯤꯟꯈꯣꯏꯒꯤ ꯃꯃꯥꯡꯒꯤ ꯁꯪꯒꯣꯏ ꯍꯦꯛ ꯅꯥꯀꯟꯃꯛꯇꯗ ꯉꯔꯥꯡꯒꯤ ꯃꯇꯝꯗ ꯍꯥꯏꯅꯈꯤꯕ ꯁꯥꯏꯀꯜ ꯆꯀꯥ ꯌꯥꯎꯗꯕꯗꯣ ꯂꯩꯔꯝꯃꯤ ꯃꯗꯨ ꯂꯩꯔꯝꯕꯗꯨ ꯎꯕꯗꯒꯤ ꯃꯃꯥꯟꯅꯕꯗꯨꯅ ꯇꯣꯝꯊꯦ ꯑꯁꯤꯕꯨ ꯍꯥꯏꯗꯨꯅ ꯉꯔꯥꯡꯒꯤꯗꯨ ꯃꯥꯟꯕꯒꯨꯝ ꯇꯧꯕꯗꯨꯗ ꯅꯤꯡꯁꯤꯡꯗꯗꯨꯅ ꯃꯥꯅ ꯋꯥ ꯍꯥꯏꯔꯛꯄꯅꯤ ꯃꯇꯝ ꯑꯁꯤꯗ ꯅꯨꯡꯁꯤꯗꯕ ꯃꯤꯅꯣꯛ ꯑꯃ ꯅꯣꯛꯇꯨꯅ ꯇꯣꯝꯊꯤꯟꯅ ꯃꯥꯅꯤ ꯉꯔꯥꯡꯒꯤꯗꯨꯅꯤ ꯑꯁꯨꯝꯅ ꯍꯦꯛ ꯈꯨꯝꯂꯛꯄꯅꯤ ꯃꯇꯝ ꯑꯁꯤꯗ ꯃꯃꯥꯟꯅꯕꯗꯨꯅ ꯑꯩ ꯅꯪꯒ ꯆꯠꯃꯤꯟꯅꯕ ꯀꯤꯌꯦ ꯅꯪ ꯑꯗꯨꯃꯥꯏꯅ ꯇꯧꯅꯨꯅꯦ ꯅꯪꯒ ꯆꯠꯂꯨ ꯈꯨꯗꯤꯡꯃꯛꯁꯦ ꯄꯣꯠꯆꯩ ꯑꯗꯨꯝ ꯍꯨꯔꯒ ꯂꯥꯛꯑꯦ ꯑꯩꯈꯣꯏ ꯌꯥꯝꯅ ꯄꯥꯈꯠꯂꯤ ꯇꯜꯂꯤꯀꯣ ꯇꯣꯝꯊꯤꯟꯅ ꯍꯥꯏ ꯀꯩꯁꯨꯝ ꯇꯧꯔꯣꯏꯍꯦ ꯂꯥꯎ ꯆꯠꯁꯤ ꯂꯥꯎ ꯑꯁꯨꯝꯅ ꯆꯠꯂꯤ ꯇꯣꯝꯊꯤꯟꯒꯤ ꯃꯇꯧ ꯑꯁꯤꯗ ꯃꯃꯥꯟꯅꯕꯗꯤ ꯌꯥꯝꯅ ꯀꯤꯔꯝꯃꯤ ꯃꯁꯤꯗ ꯅꯠꯇꯦ ꯅꯣꯡꯃꯁꯨꯅꯤ ꯃꯈꯣꯏ ꯃꯃꯥꯟꯅꯕ 2 ꯑꯆꯥꯄꯣꯠ ꯆꯥꯁꯤ ꯍꯥꯏꯗꯨꯅ ꯄꯩꯁꯥ ꯂꯨꯄꯥ 1 ꯈꯥꯏꯒꯠꯅꯩ ꯃꯇꯝ ꯑꯁꯤꯗ ꯂꯨꯄꯥ ꯑꯁꯦ ꯃꯁꯤꯒꯤ ꯃꯒꯨꯟ ꯃꯁꯤꯒꯤ ꯚꯦꯂꯨ ꯌꯥꯝꯅ ꯋꯥꯡꯉꯤ ꯃꯈꯣꯏ ꯃꯃꯥꯟꯅꯕ 3 ꯈꯥꯏꯒꯠꯅꯕꯗ ꯂꯨꯄꯥ 3 ꯈꯛ ꯇꯥꯔꯝꯃꯤ ꯂꯨꯄꯥ 3 ꯁꯤꯅꯗꯤ ꯆꯥꯕ ꯃꯇꯝꯗ ꯃꯈꯣꯏ ꯀꯣꯟꯅꯔꯣꯏꯗꯣꯔꯤ ꯃꯁꯤꯗꯒꯤ ꯇꯣꯝꯊꯤꯟꯅ ꯌꯥꯔꯁꯦ 3ꯗꯨ ꯄꯤꯔꯛꯑꯣ ꯑꯩ ꯂꯩꯒꯦ ꯂꯥꯎ ꯍꯥꯏꯗꯨꯅ ꯅꯨꯃꯤꯗꯥꯡꯋꯥꯏꯔꯝꯒꯤ ꯃꯇꯝ ꯑꯃꯗ ꯃꯈꯣꯏ 3 ꯑꯁꯦ ꯂꯥꯛꯑꯝꯃꯤ ꯃꯈꯣꯏ ꯈꯨꯜꯒꯤ ꯀꯩꯊꯦꯜ ꯃꯌꯥꯃꯛꯇꯗ ꯆꯍꯤ ꯌꯥꯝꯂꯕ ꯃꯇꯩ ꯃꯅꯥꯎ 2 ꯈꯛ ꯒ꯭ꯔꯣꯁꯔꯤ ꯗꯨꯀꯥꯟ ꯇꯧꯔꯝꯃꯤ ꯃꯁꯤꯗ ꯇꯣꯝꯊꯤꯟꯅ ꯃꯥꯡ ꯊꯥꯗꯨꯅ ꯑꯆꯥꯄꯣꯠ ꯂꯩꯅꯕꯅꯤ ꯍꯥꯏꯗꯨꯅ ꯆꯠꯂꯛꯏ ꯑꯉꯥꯡ ꯅꯨꯄꯤ ꯃꯆꯥ ꯑꯃꯁꯨ ꯍꯥꯟꯅ ꯄꯣꯠꯆꯩ ꯂꯩꯔꯒ ꯂꯩꯔꯝꯃꯤ ꯑꯁꯨꯝꯅ ꯑꯉꯥꯡ ꯅꯨꯄꯤ ꯃꯆꯥ ꯑꯗꯨꯒꯤ ꯄꯣꯠꯆꯩꯁꯤꯡ ꯑꯗꯣ ꯃꯇꯩ ꯃꯅꯥꯎ 2ꯗꯨꯅ ꯇꯝꯂꯤꯉꯩ ꯃꯇꯝ ꯑꯁꯤꯗꯅꯤ ꯇꯣꯝꯊꯤꯟꯁꯨ ꯄꯣꯠꯆꯩ ꯂꯩꯕꯒꯤ ꯃꯅꯥꯛꯇ ꯂꯦꯞꯄ ꯁꯥꯗꯨꯅ ꯃꯅꯥꯛꯇꯨꯗ ꯌꯥꯜꯂꯝꯕ ꯆꯥꯕ ꯌꯥꯕ ꯑꯆꯥꯄꯣꯠꯁꯤꯡ ꯃꯊꯪ ꯂꯣꯟꯅ 마ꯒꯤ ꯃꯈꯨꯠꯅ ꯃꯥꯔꯒ ꯍꯨꯔꯝꯃꯤ ꯃꯇꯝ ꯑꯁꯤꯗ ꯑꯉꯥꯡ ꯅꯨꯄꯤ ꯃꯆꯥ ꯑꯗꯨꯅ ꯎꯔꯝꯃꯤ ꯑꯉꯥꯡ ꯅꯨꯄꯤ ꯃꯆꯥ ꯑꯗꯨꯅ ꯎꯕꯗꯒꯤ ꯌꯥꯝꯅ ꯉꯛꯅ ꯇꯣꯝꯊꯤꯟꯗ ꯌꯦꯡꯉꯤ ꯑꯗꯨꯒ ꯇꯣꯝꯊꯤꯟꯒꯤ ꯃꯃꯥꯟꯅꯕꯁꯤꯡ ꯑꯗꯨꯗꯤ ꯑꯅꯤꯗꯨꯅ ꯑꯁꯣꯝꯗ ꯈꯔ ꯂꯥꯞꯅ ꯂꯩꯔꯤꯕꯅꯤ ꯑꯉꯥꯡ ꯑꯗꯨꯅ ꯌꯦꯡꯊꯣꯔꯛꯄꯗ ꯇꯣꯝꯊꯤꯟꯅꯁꯨ ꯍꯦꯛ ꯌꯦꯡꯂꯨꯕꯗ ꯃꯤꯆꯥꯟꯅꯔꯨꯔꯦ ꯃꯇꯝ ꯑꯁꯤꯗ ꯇꯣꯝꯊꯤꯟ ꯑꯁꯤꯅ ꯑꯉꯥꯡ ꯑꯗꯨꯗ ꯌꯥꯄꯪ ꯆꯤꯛꯇꯨꯅ ꯃꯥꯅ ꯈꯨꯗꯣꯝꯕꯤ ꯎꯠꯄ ꯃꯇꯝꯗꯗꯤ ꯑꯉꯥꯡ ꯑꯗꯣ ꯄꯪꯀꯤꯗ ꯀꯤꯈ꯭ꯔꯦ ꯇꯣꯝꯊꯤꯟ ꯃꯃꯤꯠ ꯃꯅꯥ ꯂꯥꯎꯊꯣꯛꯂꯒ ꯍꯦꯛ ꯇꯥꯛꯂꯗꯤ ꯀꯩꯗꯧꯒꯦ ꯌꯦꯡꯉꯨ ꯍꯥꯏꯕꯒꯤ ꯃꯇꯧꯗ ꯃꯥꯅ ꯇꯧꯕꯁꯤꯗꯗꯤ ꯑꯉꯥꯡ ꯑꯗꯣ ꯄꯥꯈꯠꯈ꯭ꯔꯦ ꯑꯁꯣꯝꯗꯅ ꯑꯍꯜ ꯑꯗꯨꯅ ꯄꯣꯠꯆꯩꯁꯤꯡ ꯑꯗꯨ ꯇꯝꯕ ꯂꯣꯏꯔꯒ ꯁꯦ ꯏꯁꯨ ꯅꯨꯄꯤ ꯅꯪꯒꯤꯁꯦ ꯑꯁꯤꯗ ꯂꯩꯔꯦ ꯍꯥꯏꯗꯨꯅ ꯍꯦꯛ ꯄꯤꯕꯅꯤ ꯃꯇꯝ ꯑꯁꯤꯗ ꯑꯉꯥꯡ ꯅꯨꯄꯤ ꯃꯆꯥ ꯑꯗꯣ ꯄꯪꯀꯞꯇ ꯀꯣꯜꯂꯛꯄꯅꯤ ꯌꯥꯔꯦ ꯑꯩ ꯂꯧꯔꯔꯣꯏ ꯍꯥꯏꯗꯨꯅ ꯀꯞꯂꯛꯄꯅꯤ ꯈꯪꯗꯕꯅꯤꯅ ꯑꯍꯜ ꯑꯗꯨꯅ ꯀꯩꯗꯧꯔꯒꯦꯅꯦ ꯅꯪꯕꯨ ꯂꯧꯔꯔꯣꯏ ꯍꯥꯏꯔꯤꯕꯗꯨꯕꯨ ꯀꯩꯗꯧꯔꯒꯦ ꯅꯨꯄꯤ ꯃꯆꯥ ꯑꯗꯨꯅ ꯈꯨꯝꯃꯤ ꯑꯩ ꯀꯣꯟꯅ ꯂꯩꯔꯒେ ꯍꯥꯏꯔꯝꯂꯒ ꯑꯉꯥꯡ ꯑꯗꯣ ꯆꯦꯟꯈꯤꯔꯝꯃꯤ ꯃꯥꯒꯤ ꯃꯇꯧ ꯑꯗꯨꯗ ꯀꯔꯤ ꯍꯥꯏꯒꯗꯕꯅꯣꯁꯨ ꯍꯥꯏꯐꯝ ꯈꯪꯗ꯭ꯔꯦ ꯍꯩꯃ ꯄꯣꯠꯆꯩꯁꯤꯡ ꯑꯁꯤ ꯂꯣꯏꯅ ꯇꯝꯍꯜꯂꯒ ꯂꯧꯗ꯭ꯔꯦꯅꯦ ꯍꯥꯏꯗꯨꯅ ꯃꯇꯩ ꯃꯅꯥꯎ 2ꯗꯣ ꯂꯦꯞꯂꯒ ꯌꯦꯡꯍꯧꯏ
ꯇꯣꯝꯊꯤꯟꯁꯨ ꯅꯥꯀꯟꯗ ꯂꯦꯞꯂꯤꯕꯅꯤ ꯇꯣꯝꯊꯤꯟꯅ ꯎꯕꯗ ꯑꯍꯜ ꯅꯨꯄꯥ ꯑꯗꯨꯅ ꯏꯁꯨ ꯅꯨꯄꯥ ꯅꯪꯒꯤꯅ ꯀꯔꯤ ꯂꯧꯒꯗꯕ ꯇꯣꯝꯊꯤꯟꯗꯤ ꯂꯨꯄꯥ 3 ꯑꯗꯨ ꯄꯥꯏꯔꯒ ꯂꯨꯄꯥ 3 ꯑꯗꯨꯅ ꯀꯣꯟꯅꯒꯗꯕ ꯑꯆꯥꯄꯣꯠꯁꯤꯡ ꯑꯗꯨ ꯄꯤꯌꯨ ꯍꯥꯏꯗꯨꯅ ꯂꯧꯔꯝꯃꯤ ꯑꯁꯨꯝꯅ ꯑꯆꯥꯄꯣꯠꯁꯤꯡ ꯑꯗꯨ ꯄꯨꯔꯛꯂꯦ ꯑꯗꯨꯒ ꯃꯥꯅ ꯍꯨꯈꯤꯕ ꯑꯆꯥꯄꯣꯠꯁꯤꯡ ꯑꯗꯨꯒ ꯃꯃꯥꯟꯅꯕ ꯃꯈꯣꯏꯁꯤꯡ ꯑꯗꯨ ꯆꯥꯔꯝꯃꯤ ꯃꯈꯣꯏꯅ ꯑꯆꯥꯄꯣꯠ ꯆꯥꯃꯤꯟꯅꯕ ꯃꯇꯝꯗ ꯇꯣꯝꯊꯤꯟꯅꯁꯨ ꯍꯥꯏꯔꯝꯃꯤ ꯑꯩꯅ ꯁꯨꯃꯥꯏꯅ ꯇꯧꯕꯁꯦ ꯌꯨꯝꯒꯤ ꯏꯃꯥ ꯍꯣꯏꯗ ꯍꯦꯛ ꯇꯥꯛꯂꯕ ꯅꯈꯣꯏ ꯀꯩꯗꯧꯒꯦ ꯌꯦꯡꯉꯨ ꯅꯣꯏ ꯄꯨꯟꯅ ꯐꯨꯒꯗꯕꯅꯤ ꯑꯁꯨꯝꯅ ꯇꯣꯝꯊꯤꯟꯅ ꯍꯥꯏꯕ ꯋꯥꯁꯤꯗ ꯃꯃꯥꯟꯅꯕꯁꯤꯡꯗꯁꯨ ꯀꯤꯗꯨꯅ ꯍꯥꯏꯗꯣꯛꯂꯝꯗꯦ ꯃꯃꯥꯟꯅꯕ ꯃꯈꯣꯏ ꯃꯌꯥꯝꯒꯤ ꯃꯔꯛꯇ ꯈ꯭ꯋꯥꯏꯗꯒꯤ ꯂꯥꯡꯕ ꯈ꯭ꯋꯥꯏꯗꯒꯤ ꯂꯝꯍꯦꯟꯕ ꯄꯣꯠꯆꯩ ꯍꯨꯔꯥꯟ ꯆꯤꯟꯊꯤ ꯇꯧꯕꯁꯨ ꯇꯣꯝꯊꯤꯟꯅ ꯃꯀꯣꯛꯅꯤ ꯑꯗꯨꯒ ꯃꯍꯥꯛꯅ ꯃꯊꯧꯅꯥꯁꯨ ꯌꯥꯝꯅ ꯐꯕ ꯍꯦꯜꯂꯤ ꯁꯥꯟꯅꯕ ꯃꯇꯝꯗꯁꯨ ꯊꯋꯥꯏ ꯌꯥꯝꯅ ꯌꯥꯎꯏ ꯃꯔꯨꯑꯣꯏꯅ ꯐꯨꯠꯕꯣꯜ ꯁꯥꯟꯅꯕ ꯃꯇꯝꯗꯁꯨ ꯃꯃꯥꯟꯅꯕꯁꯤꯡꯒꯤ ꯃꯔꯛꯇꯒꯤ ꯃꯥꯅ ꯃꯔꯤꯡꯖꯦꯜ ꯏꯈꯥ ꯈꯥꯏ ꯑꯗꯨꯒ ꯁꯥꯟꯅꯕ ꯍꯩꯕꯁꯨ ꯌꯥꯝꯅ ꯍꯦꯜꯂꯤ ꯃꯥꯒꯤ ꯃꯊꯣꯡ ꯆꯥꯗꯕ ꯍꯥꯏꯕꯕꯨ ꯄꯣꯠꯆꯩ ꯌꯦꯞꯀꯟꯕ ꯄꯣꯠꯆꯩ ꯍꯨꯔꯥꯟꯒꯟꯕꯁꯦ ꯃꯁꯤ ꯈꯛꯇꯅꯤ ꯑꯁꯨꯝꯅ ꯅꯣꯡꯃꯒꯤ ꯃꯇꯝ ꯑꯁꯤꯗꯤ ꯑꯗꯨꯝ ꯍꯧꯈꯤ ꯑꯗꯨꯕꯨ ꯃꯥꯒꯤ ꯑꯁꯨꯝꯅ ꯄꯣꯠꯆꯩ ꯌꯦꯞꯄ ꯍꯨꯔꯥꯟꯕꯁꯤꯗꯤ ꯀꯩꯗꯧꯉꯩꯗ ꯂꯦꯞꯈꯤꯗꯦ ꯃꯃꯥꯟꯅꯕꯁꯤꯡ ꯄꯨꯟꯗ꯭ꯔꯕꯁꯨ ꯃꯥꯅꯕꯨ ꯆꯠꯂꯨꯕꯗ ꯃꯥꯅꯕꯨ ꯄꯥꯝꯕ ꯌꯥꯎꯔꯕꯗꯤ ꯑꯗꯨꯃꯛ ꯄꯣꯠꯆꯩ ꯍꯨꯕ ꯌꯦꯞꯄꯁꯦ ꯑꯗꯨꯃꯛ ꯇꯧꯔꯝꯃꯤ ꯃꯇꯝ ꯈꯔꯒꯤ ꯃꯇꯨꯡꯗ ꯇꯣꯝꯊꯤꯟꯅ ꯌꯥꯝꯅ ꯅꯨꯡꯁꯤꯅ ꯍꯨꯏꯅꯥꯎ ꯃꯆꯥ ꯑꯃꯈꯛ ꯂꯣꯏꯈꯤ ꯍꯨꯏꯅꯥꯎ ꯃꯆꯥꯁꯤꯁꯨ ꯍꯨꯔꯛꯄꯅꯤ ꯑꯗꯨꯕꯨ ꯃꯅꯦꯅ ꯄꯤꯔꯛꯄꯅꯤ ꯃꯥꯃꯅ ꯄꯤꯔꯛꯄꯅꯤ ꯑꯗꯨꯅ ꯁꯤꯅꯤ ꯄꯪꯍꯥꯏꯗ ꯍꯥꯏꯖꯤꯜꯂꯒ ꯃꯥꯅ ꯍꯨꯏꯅꯥꯎ ꯃꯆꯥꯁꯦ ꯂꯣꯏꯈꯤꯔꯝꯃꯤ ꯍꯨꯏꯅꯥꯎ ꯃꯆꯥꯁꯤ ꯃꯥꯅ ꯌꯥꯝꯅ ꯂꯨꯅ ꯅꯨꯡꯁꯤꯅ ꯇꯧꯕꯤ ꯃꯁꯤꯒꯤ ꯃꯇꯨꯡꯗꯁꯨ ꯄꯣꯠꯆꯩ ꯌꯦꯞꯄ ꯂꯣꯟꯅ ꯄꯣꯠꯆꯩ ꯍꯨꯔꯥꯟꯕꯁꯤꯗꯤ ꯑꯗꯨꯃꯛ ꯂꯦꯞꯇꯦ ꯌꯥꯎꯁꯪ ꯃꯇꯝꯅ ꯂꯥꯛꯄꯗ ꯌꯥꯎꯁꯪꯒꯤ ꯅꯃꯥꯗ ꯃꯥꯅꯒ ꯄꯣꯠꯆꯩ ꯍꯨꯕꯁꯤ ꯑꯃꯨꯛꯇꯣꯏꯕ ꯀꯔꯤ ꯍꯥꯏꯔꯨꯅꯤ ꯗꯨꯀꯥꯟ ꯃꯄꯨꯗꯒꯤ ꯄꯣꯠꯆꯩ ꯃꯥꯅ ꯌꯦꯞꯄꯁꯦ ꯗꯨꯀꯥन ꯃꯄꯨꯗꯨꯅ ꯌꯣꯜꯂꯤꯕꯗꯨꯗꯒꯤ ꯃꯥꯅ ꯍꯨꯕꯗꯨꯅ ꯍꯦꯟꯅ ꯁꯤꯠꯂꯦ ꯍꯥꯏꯕꯗꯨꯅꯤ ꯅꯨꯡꯊꯤꯜꯒꯤ ꯃꯇꯝ ꯈꯨꯗꯤꯡꯗ ꯃꯈꯣꯏꯒꯤ ꯀ꯭ꯂꯕꯀꯤ ꯂꯝꯄꯥꯛ ꯑꯃꯈꯛ ꯂꯩ ꯃꯁꯤꯗ ꯃꯈꯣꯏ ꯐꯨꯠꯕꯣꯜ ꯁꯥꯟꯅꯩ ꯐꯨꯠꯕꯣꯜ ꯁꯥꯟꯅꯕ ꯃꯇꯝ ꯑꯁꯤꯗ ꯇꯣꯝꯊꯤꯟꯅ ꯍꯩꯕꯒꯤ ꯆꯥꯡ ꯑꯁꯦ ꯂꯩꯔꯤꯕ ꯃꯉꯣꯟꯗꯒꯤ ꯍꯦꯟꯅ ꯆꯥꯎꯕ ꯑꯍꯜꯁꯤꯡꯗꯒꯤ ꯃꯥꯅ ꯍꯦꯟꯅ ꯌꯥꯝ ꯁꯥꯊꯤꯅ ꯍꯩꯕ ꯍꯦꯜꯂꯤ ꯕꯣꯜ ꯆꯦꯟꯕꯒꯤ ꯃꯑꯣꯡ ꯃꯥꯅ ꯁꯥꯟꯅꯕꯒꯤ ꯃꯇꯧ ꯑꯁꯦ ꯌꯦꯡꯂꯤꯕ ꯈꯨꯗꯤꯡꯃꯛꯅꯁꯨ ꯌꯥꯝꯅ ꯊꯥꯒꯠꯅꯩ ꯑꯗꯨꯕꯨ ꯑꯁꯨꯝꯅ ꯁꯥꯟꯅꯕ ꯍꯜꯂꯛꯄ ꯃꯇꯝꯗ ꯃꯇꯝ ꯈꯔꯒꯤ ꯃꯅꯨꯡ ꯑꯁꯤꯗ ꯃꯃꯥꯟꯅꯕꯁꯤꯡꯒꯤ ꯈꯣꯡꯎꯞ ꯃꯥꯡꯕ ꯈꯣꯡ ꯃꯣꯖꯥ ꯃꯥꯡꯕ ꯑꯇꯩ ꯁꯦꯟꯗꯜ ꯈꯣꯡꯎꯞꯁꯤꯡ ꯃꯊꯪ ꯃꯥꯡꯂꯛꯄ ꯀꯌꯥ ꯑꯃ ꯇꯧꯈꯤ ꯃꯁꯦ ꯃꯥꯅ ꯍꯨꯔꯤꯕꯅꯤ ꯃꯁꯤꯗ ꯅꯠꯇꯦ ꯃꯈꯣꯏꯒꯤ ꯁꯥꯟꯅꯕꯒꯤ ꯕꯣꯜ 2 ꯂꯩꯕꯅꯤ ꯃꯁꯤꯗꯁꯨ ꯕꯣꯜ ꯑꯃꯅꯤ ꯍꯟꯗꯛ ꯃꯥꯡꯕ ꯍꯧꯔꯛꯂꯕꯅꯤ ꯑꯁꯨꯝꯅ ꯄꯣꯠꯆꯩꯁꯤꯡ ꯑꯁꯦ ꯁꯥꯟꯅꯕ ꯈꯨꯗꯤꯡꯒꯤ ꯅꯣꯡꯃ ꯀꯥꯡꯗꯅ ꯁꯨꯝ ꯃꯥꯡꯈꯠꯂꯛꯄꯗꯒꯤꯗꯤ ꯄꯣꯠꯆꯩ ꯃꯥꯡꯉꯦ ꯍꯥꯏꯕꯁꯦ ꯌꯥꯝꯅ ꯇꯣꯏꯅ ꯀꯝꯄ꯭ꯂꯦꯟ ꯇꯧꯅꯔꯛꯏ ꯃꯥꯒꯤ ꯃꯃꯥꯟꯅꯕꯁꯤꯡ ꯑꯃꯗꯤ ꯆꯤꯡꯅꯕꯗꯤ ꯌꯥꯎꯏ ꯑꯗꯨꯕꯨ ꯇꯣꯝꯊꯤꯟꯒꯤ ꯃꯇꯥꯡꯗ ꯃꯈꯣꯏꯅ ꯋꯥ ꯍꯥꯏꯕꯁꯨ ꯉꯝꯗꯕꯅꯤ ꯀꯥꯡꯊꯣꯛꯄꯁꯨ ꯀꯤꯕꯅꯤ ꯃꯈꯣꯏꯒꯤ ꯌꯨꯝꯒꯤ ꯃꯃꯥꯅꯗꯤ ꯌꯥꯝꯅ ꯉꯥꯡꯂꯕꯅꯤ ꯁꯥꯟꯅꯕ ꯆꯠꯈ꯭ꯔꯒ ꯄꯣꯠꯆꯩ ꯆꯦꯛꯁꯤꯟꯗꯕ ꯄꯣꯠꯆꯩ ꯃꯥꯡꯍꯟꯕ ꯍꯥꯏꯗꯨꯅ ꯐꯨꯕ ꯉꯥꯡꯕ ꯆꯩꯕ ꯀꯌా ꯑꯃ ꯇꯧꯔꯛꯏ ꯑꯗꯨꯕꯨ ꯃꯈꯣꯏꯁꯨ ꯍꯥꯏꯗꯣꯛꯇꯦ ꯇꯣꯝꯊꯤꯟꯕꯨ ꯀꯤꯕꯗꯒꯤ ꯍꯥꯏꯗꯣꯛꯇꯕꯅꯤ ꯀꯣꯟꯅ ꯊꯪꯗꯗꯤ ꯃꯃꯥꯁꯤꯡ ꯑꯗꯨꯅ ꯉꯥꯡꯕ ꯆꯩꯕ ꯇꯠꯇꯅ ꯇꯧꯔꯛꯄꯗꯒꯤꯗꯤ ꯍꯧꯖꯤꯛꯀꯤ ꯄꯣꯠꯆꯩ ꯃꯥꯡꯕꯒꯤ ꯃꯇꯥꯡꯗ ꯃꯈꯣꯏꯅ ꯆꯤꯡꯅꯕꯒꯤ ꯃꯔꯝꯗ ꯇꯣꯝꯊꯤꯟꯒꯤ ꯋꯥꯁꯦ ꯑꯉꯥꯡ ꯑꯃꯅꯤꯅ ꯍꯦꯛ ꯀꯥꯡꯊꯣꯛꯂꯨꯕꯅꯤ ꯋꯥꯗꯨ ꯍꯥꯏꯔꯛꯄꯗꯒꯤꯗꯤ ꯑꯉꯥꯡꯁꯤꯡ ꯑꯗꯨꯒꯤ ꯃꯃꯥꯁꯤꯡ ꯑꯗꯣ ꯂꯥꯛꯏ ꯇꯣꯝꯊꯤꯟꯒꯤ ꯌꯨꯝꯗ ꯃꯇꯝ ꯑꯁꯤ ꯇꯣꯝꯊꯤꯟꯒꯤ ꯃꯃꯥꯁꯨ ꯃꯄꯥꯁꯨ ꯑꯃ ꯐꯥꯎꯕ ꯂꯩꯇꯦ ꯇꯣꯝꯊꯤꯟꯁꯨ ꯁꯥꯟꯅꯕ ꯊꯣꯛꯈꯤꯕꯅꯤ ꯁꯨꯃꯥꯡꯗ ꯂꯦꯞꯇꯨꯅ ꯇꯣꯝꯊꯤꯟ ꯍꯥꯏꯗꯨꯅ ꯌꯥꯝꯅ ꯀꯟꯅ ꯀꯧꯏ ꯇꯣꯝꯊꯤꯟ ꯂꯩꯔꯝꯗꯦ ꯉꯥꯏꯍꯥꯛꯇꯪꯒꯤ ꯃꯅꯨꯡ ꯑꯁꯤꯗ ꯃꯃꯥꯗꯨ ꯂꯥꯛꯑꯝꯃꯤ ꯃꯃꯥꯗꯨ ꯂꯥꯛꯄ ꯃꯇꯝꯗ ꯇꯣꯝꯊꯤꯟ ꯂꯩꯕ꯭ꯔꯥ ꯍꯥꯏꯗꯨꯅ ꯍꯪꯉꯤ ꯃꯃꯥꯅ ꯊꯣꯛꯈꯤꯕꯗꯒꯤ ꯍꯜꯂꯛꯇ꯭ꯔꯤ ꯍꯥꯏꯗꯨꯅ ꯈꯨꯝꯃꯤ ꯃꯇꯝ ꯑꯁꯤꯗ ꯑꯉꯥꯡꯁꯤꯡ ꯑꯗꯨ ꯃꯃꯥꯁꯤꯡ ꯑꯗꯨꯅ ꯇꯣꯝꯊꯤꯟꯁꯦ ꯃꯃꯥꯟꯅꯕꯁꯤꯡꯒ ꯁꯥꯟꯅꯕ ꯃꯇꯝꯗ ꯃꯈꯨꯠ ꯃꯁꯥ ꯌꯥꯝꯅ ꯁꯥꯡꯉꯤ ꯍꯟꯗꯛ ꯃꯥꯒ ꯃꯃꯥꯟꯅꯕꯁꯤꯡꯒ ꯁꯥꯟꯅꯕ ꯃꯇꯝꯗ ꯄꯣꯠꯆꯩ ꯃꯥꯡꯕꯁꯦ ꯌꯥꯝꯅ ꯇꯣꯏꯅ ꯊꯣꯛꯂꯦ ꯑꯃꯨꯛꯇꯒ ꯃꯥꯡꯕ ꯅꯠꯇꯦ ꯇꯣꯏꯅ ꯃꯥꯡꯂꯕꯅꯤ ꯃꯥ ꯅꯠꯇꯅ ꯂꯧꯅꯕ ꯃꯤꯁꯨ ꯀꯅꯥꯝꯇ ꯂꯩꯇꯦ ꯇꯣꯝꯊꯤꯟꯗꯣ ꯑꯃꯨꯛꯇ ꯀꯧꯕꯤꯔꯛꯑꯣ ꯋꯥꯔꯤ ꯑꯝꯇ ꯁꯥꯟꯅꯒꯦ ꯍꯥꯏꯗꯨꯅ ꯍꯥꯏ ꯃꯃꯥꯗꯨꯗꯤ ꯈꯪꯗꯕꯅꯤꯅ ꯑꯩꯒꯤ ꯏꯆꯥ ꯇꯣꯝꯊꯤꯟꯅꯕꯨ ꯑꯗꯨꯒꯨꯝꯕ ꯇꯧꯕ꯭ꯔꯥꯅꯦ ꯃꯁꯤꯗꯒꯤ ꯃꯈꯣꯏ ꯅꯨꯄꯤ ꯑꯃꯅꯤꯅ ꯑꯣꯈꯠꯇꯨꯅ ꯍꯦꯛꯇ ꯋꯥꯁꯦ ꯍꯥꯏꯔꯛꯄꯅꯤ ꯃꯃꯥꯗꯨ ꯁꯥꯎꯕꯗ ꯂꯣꯏꯔꯦ ꯇꯣꯝꯊꯤꯟ ꯂꯩꯕ꯭ꯔꯥ ꯍꯥꯏꯗꯨꯅ ꯑꯀꯣꯏꯕꯁꯤꯗ ꯀꯟꯅ ꯀꯧꯈ꯭ꯔꯦ ꯀꯨꯏꯍꯧꯗꯦ ꯇꯣꯝꯊꯤꯟꯁꯨ ꯉꯥꯏꯍꯥꯛꯇꯪꯒꯤ ꯃꯅꯨꯡꯗ ꯍꯜꯂꯛꯏ ꯍꯜꯂꯛꯄ ꯃꯇꯝ ꯑꯁꯤꯗ ꯃꯃꯥꯅ ꯌꯥꯝꯅ ꯁꯥꯎꯅ ꯑꯁꯤꯗ ꯉꯥꯡꯂꯤꯕ ꯋꯥꯁꯤꯡ ꯑꯁꯤ ꯀꯔꯤꯅꯣ ꯅꯪꯅ ꯅꯃꯥꯟꯅꯕꯁꯤꯡꯒꯤ ꯄꯣꯠꯆꯩ ꯍꯨꯔꯥꯜꯂꯤ ꯅꯃꯥꯟꯅꯕꯁꯤꯡꯒꯤ ꯄꯣꯠꯆꯩ ꯌꯦꯞꯂꯒ ꯄꯨꯏ ꯍꯥꯏꯁꯤ ꯆꯨꯝꯕ꯭ꯔꯥ ꯍꯥꯏꯗꯨꯅ ꯋꯥ ꯆꯥꯎꯈꯠꯇꯨꯅ ꯍꯪꯂꯛꯏ ꯇꯣꯝꯊꯤꯟꯁꯨ ꯃꯥꯅ ꯉꯝꯅꯕ ꯑꯩ ꯀꯔꯤꯃꯠꯇ ꯍꯨꯗꯦ ꯑꯩ ꯀꯔꯤꯃꯠꯇ ꯄꯨꯗꯦ ꯍꯥꯏꯗꯨꯅ ꯃꯥꯅ ꯈꯨꯝꯃꯤ ꯃꯁꯤꯗꯒꯤ ꯃꯃꯥꯁꯤꯡ ꯑꯗꯨꯅ ꯅꯆꯤꯟ ꯊꯤꯒꯅꯨꯅꯦ ꯅꯪꯒ ꯇꯤꯟꯅꯕ ꯅꯃꯥꯟꯅꯕꯁꯤꯡꯅ ꯂꯣꯏꯅ ꯍꯥꯏꯗꯣꯛꯂꯕꯅꯤ ꯅꯪꯅ ꯗꯨꯀꯥꯟꯗꯒꯤ ꯄꯣꯠꯆꯩ ꯍꯨꯕ ꯅꯈꯣꯏ ꯆꯠꯃꯤꯟꯅꯕ ꯃꯇꯝꯗ ꯅꯪꯅ ꯄꯣꯠꯆꯩ ꯍꯨꯕꯒꯤ ꯋꯥꯔꯤ ꯀꯌꯥꯗꯣ ꯂꯣꯏꯅ ꯍꯥꯏꯔꯕꯅꯤ ꯅꯪ ꯈꯔ ꯍꯦꯜꯂꯕꯅꯤ ꯍꯧꯖꯤꯛꯇꯒꯤ ꯍꯧꯅ ꯑꯗꯨꯝꯅ ꯍꯨꯔꯥꯟ ꯆꯤꯟꯊꯤ ꯇꯧꯔꯕꯗꯤ ꯍꯌꯦꯡ ꯆꯥꯎꯔꯒ ꯅꯪ ꯀꯔꯤ ꯑꯣꯏꯒꯅꯤ ꯅꯪꯅ ꯍꯨꯈꯤꯕꯁꯤꯡ ꯑꯗꯣ ꯊꯨꯅ ꯄꯨꯊꯣꯔꯛꯑꯣ
थूना पुथरऊ हाजुना कित कित नमदुना वासे हारकपनी सावबदे हेलब तोमथिन मादुना चई अमा पादुना तोमथिनबु कन्न कन्न शांथरमी कलम्मी करिगिनो नंगना लम यामनि हेलिबसे नंगी करी वालहली नंगना नमानबसिंग पसई हुरिबा मिंगोंदगी पसई हुरिबसि करिगिनो नंग हादुना यामना कन्न कन्न फुरमी पसईसिंगदु कदाई थमी हादुना फुरमी तोमथिनसु उपाय लेतबना ममाना कन्न कन्न फु मतम मसिदा इमा आई मतुंग तौर आई कादा लेबने हादुना हारि मसिदगी कादा संग मतमदा ममानबसिंगी मागी पसईसिंगदो लोइन लेरमी पुसईसिंगदु पीख्रब मतुंगदा ममासिंगदुना अंगांग असे मतुंगदा लम हेंदनबा खरा वारकपियु मपासु कोबियु अदुगा फुबियु चैबियु हादुना हारमलगा मखोय चनकी ममादुना पेंदबदगी तोमथिनबु यामना कन्न फुकी मीना सुनु nganhanba मीना युमसिमक्तदा लालगा नंग nganhanba अखोबि चोफनबा हादुना तोमथिनबु फुकी नबाबुंग लालगा नंग करी थोकपनि येंगो हादुना ममादुना साउना अदुम nganगली फुरी मपाबुंग हलका मतमदा पाउ तमलरे लेकाइगी पोसई मांगबा अमदी अंगांग असिगी लम हेलिबा कया असिगी वारी लीररे मपाबुंग अदुसु मतुंग तौदनबा हादुना लम हेंदनबा हादुना मचा तोमथिलसिबु फुखिरमी वरकलमी मसिगी थौदो असिगी मतुंगदगी तोमथिन पोसई येपा पोसई हुबगी थबा असे लेपखिरमी मतम खरगी मतुंगददी यामना ngलबा थौदो अमखक थोखिरमी नुमित चपजुंगा मतमनी तोमथिन स्कूल हलक्का मतमदा कौनाकोम हाइना खंगनबा यामना सोंग मोसोंग मते अमखक लै मसिगी मते असे मतम अमा अहल लमनसिंगनि यामना हाइने नुमिजुंगा मतमदा लाई थोई हेलोय थोई असिना सिंगबा अकीबा वा कया अमदि हाइनरिबा मपानी अदुबु अंगाना मतमनी तोमथिनजु थोइने हेना खंदे मसिगी मपा असिदा महक तमना खोंग लाकपनी माना लाकपा मतम असिदनी लंबी असिगी हेक मताय मक्तदा होजिकी मोनसोंदुगी मनाक मक्तदनी हुइनाउ मचा अनि हुमना nganu मचा अमखक सराक तमदुना nganu दुबु सिक्कदबगी कोइतान तान मतवसे तोमथिन उरमी हुइनाउ सिंग अदु कन्न चावबा नतबनिना तोमथिनसु nganu दुबु अदुमना हुइनाउ मचा सिंग अदुना कोइतान तानबा सिक्कदबगी होनबा मतवसिदा माना तालमी नुंग पादुना लंगम मतमदा हुइनाउ सिंग अदु कन्न खोंगना nganu दुबु चिकपा हाइदरपदी सुंगलेप लेपते तोमथिनसु चिकलिबदो चिकतनबा हादुना माना लैतुमना अमदी चई पादुना तान मतमदा हुइनाउ सिंग अदु चेनख्रे nganu अदो खरदि सोकले मतम मसी लमहांग मते अमनी युम ताब मनाकसु नते कनागुम अमतसु लंबी लमखांग सिद चनबसु लैते nganu अदो महंगना अदुमना हुइनाउ सिंगदु चखरब मतुंगदा तमना हाइपतंग येंबिरमलगा थादोकपिरमी अदुबु तोमथिनना चट्ट मतम असिदा nganu अदो तोमथिंगी मतुंग इलकपगुम अदुम तोरई तोमथिनसु अहानबदा खंगदे nganu अदुना मागी मतुंगदा तमना लाकपदो हेक तुंगो थोक्तुना येंगलुब मतमदा उबदगी सोय चलोने हादुना माना तालमी तालबसु nganu असिदी मागी मतुंगना तमना अदुमक इलई मसिदगी तोमथिनना nganu अदो मखुदना पाइबा याब्रा फाबा याब्रा येंगे हादुना अमुक चलका मतमदा माना फाबा पाइबदा कैसुम तरमदे nganu असे अदुमक यारमी हैमा कयादा मीनबलिबनि येंगने से चलो खरबदि सोकलेने नंग नुंगाना चचरो हादुना अमुकु थादोई अदुबु थादोखिबगा ngaktingi matung asida mahakse adamuk matungi lei तोमथिनदी nganu asi karamna puduna lakani mahakti mamangdasu posai hubagi mangonda phajadaba mingchat kaya ama leiribani aduna nganu asi mana puduna lakka matamda yumgi miyosingna khanglabadi amuk mabu ngangani mabu phugani matungda yum asida karimata purakpa yaroi kariguma amata masak khanglaba pusilakpa yaroi haduna mamana mapana nganaga leibanina तोमथिन nganu ase pusinba ngolamde फनकना तानखिबनी फनकना nganu अदु थादोखिबनी अदुबु मतुंग कुइन इलक्क मतम असिदा तोमथिनसु nganu असे माना मिरक नारक तंजा अमा येंगलगा मागी खाव मनुंगदा लोन हापसिलई अदुगा तोमथिन nganu असिबु युममेगै तमना पुरग लाई मखोइगे थोंगालदा अमदि सुमांग चलक्क मतमदा ममा होय मपा होय उखिगदरा हादुना यावना पाखलमी मनिंग लोमदा माखसे लोन थोखिरमी अदुगा मखोइगे मनिंगी इंखोलमदा nganu अदो माना तम थादोखिरमी असिदा सानाव असिदा नंग चानिंग मुचारग लेरुसे असुमना थादोखिरमलगा तोमथिनसे युनलुमदा चलई nganu asidi मखोइगे इंखोलगे अकोइबदा अमदि मखोइगे युमगे अकोइबदा ngasiगी नुमित खक्तना matung tabadsu adumok leirami
nganu ase asam nganu amadi oirogdori tomthinna numitudadi thoini hena khaludabani adubu ngasi no ni ase mana chak cha tolo matungda maninglomda lakka matamnasu makhoi gi maningi inkon mayada dum nganu ase leramba tomthindu ubu khudingi magi manaka changlapugumba adum torami tomthinchu nganu wasiki mi nappa magi matau kaya asida mase yam ngalami khangdaba saduna mahangna mama bu kanna korami ima haduna kanna kori mama laktuna kaidorage haduna hangama tamda tomthinna ima akoi maningi inkhonda nganu male risi yengo asika nagi nganu no haduna hai mama na tholoktori yenga matamda asidi kana nganu no swaidadi nganu loibsu leite nangna puraira haduna mama na chapkutuna wa hangi tomthinna aidi khangde me asi maningale rambadagi imada hanglaga kainu ne ai mamangda huralam hal amtai nei sibo mama na ngangi khangde paironu koksilnu hayeng mi la laga amuk nanguna tainani akhoi se dasa chu pangdabani tanthoko haduna hai adubu tomthina tanthona bu honabada nganu se pak chatti tomthing manak turu naksilai ima yengutu singanu se misu kiba khangdeba aina talasu chatti tu aigina ka chalai haduna adum hai maman yengunu chachagini asumna haiba matamda tomthinsu mamani yadabanina thoin hen nganu sigi thauchade adubu nini humni hen nganu se makhoi gi maningi inkhol gi akoibada adum lerami mapabungsu wari sing chi chare mapabungsu kanamtana thiba laktrabadi nganu se mi sunapi phajana dum loibiroda hayeng mapung phare kana chawra kanda siaba haibaduni asumna nganu se makhoida thamki tomthindi maruina sanga budi yamaluna tawi magi huinaw disu mani yamaluna tawje aduga nganu sisu machiyak thabiba yamaluna tawba kaya amatarami matam khara hawkhre tomthin makhoi gi club pakta sanabsu thokide tha khare gi matungda nongmadi club ki naharol singamati makhoi ga hana bol sanaminaramba mamanaba kharana tomthin gi yum tamna laame tomthin gi ahal singamadi tomthin unaduna wari sarami tomthinda makhoi na sanaba thon gi daba amadi kanna shawkhiba ngangkhiba kaya do chawbiragano akhoi club ki oina tournament khak yawbani masigi tournament ase akhoi na yamna wan khona jaduna final phawdi yawjare final ase hojikti akhoi na low su pami club asigi sanaroi mayam dagidi tomthinna khwaidagi hena haithoi singthoibani maba muktangdi final ase yahonbiyo aduga akhoi club kisu mai puraknaba khara mudi sinbiyo haduna hai mama ampa anina yaramde isasi huranbani aduna nakhoi gi posai mangani angang si holloigi da haduna hai tomthinchu yaramde adubu club ki miyoi singna amadi sanaroi singna phajana nojaduna amadi mama gi wari khudimu singadu kauthokpiro angang ase amuktingdi final asibu sanabu yahonbiyo haduna ngarang badagi mama ampa anisu club ki mai puraknabani haduna tomthinbu sanabu yawbadi yahalame asumna tomthil numit nini humni ase sanabu thokre aduga yamna kanna mahakse practice tarami mana practice tabu matam khutingda magi yumda loijaba nganu ase adumo tomthingi matung lona ilai aduga tomthinna sanabado magna khara laptakna dum yengi tomthinnadi nganu aduna latagi yenglibado mana kari mata ude khangde somdana kamdori mapabung aduna hairari karigumba club ki final asida isana goal chalaba amadi club na karigumba mai puroktuna final loba tarabadi aigi yumda loiriba nganu ado chagani haduna mapabung aduna cholibani tomthinsu mapabung gi apamuda wa kari mata ngangdabani adubu ngasidi makhoi gi ball gi final numit ado yawrare lampak ase miyam zona tinkre mina muktaba cricket inakre ngahaktangi matungda VIP sing laktuna amadi program sing hauna bagidamakta sem sakre hojik ball hokraba matam masida nakala nimak sing ase amana hende amana tade habduni cricket inaduna hekta ball ase kausin nei amana ma kauchilai amana ma kauthuri asumna sanabada tomthinsu maga performance ase ahubu matambadi phajana utpangamde ma khoji phawba panjal ama phawba chanba ngamde aduga mayoknaba timgisu panjal ama phawba chanba ngamdre adubu hap tharamdai gi matamdi mayoknaba timdagi panjal ama hana chanba hokre
ꯃꯗꯨꯒꯤ ꯄꯥꯟꯖꯜ ꯑꯗꯨ ꯍꯦꯛ ꯆꯪꯈꯤꯕꯗꯒꯤ ꯇꯣꯝꯊꯤꯟ ꯈꯣꯏꯒꯤ ꯁꯥꯟꯅꯔꯣꯏ ꯀꯥꯡꯕꯨ ꯑꯁꯤ ꯌꯥꯝꯅ ꯃꯊꯥ ꯁꯥꯈ꯭ꯔꯦ ꯃꯈꯣꯏꯁꯦ ꯇꯦꯟꯁꯟ ꯑꯔꯣꯏꯕꯤꯗ ꯀꯥꯈ꯭ꯔꯦ ꯃꯈꯣꯏꯒꯤ ꯃꯥꯏꯀꯩꯗꯒꯤꯁꯨ ꯉꯝꯅꯅꯕꯅꯤ ꯍꯥꯏꯗꯨꯅ ꯌꯥꯝꯅ ꯀꯟꯅ ꯍꯣꯠꯅꯗꯨꯅ ꯄꯥꯟꯖꯜ ꯍꯟꯗꯣꯛꯅꯕ ꯌꯥꯝꯅ ꯀꯟꯅ ꯍꯣꯠꯅꯩ ꯑꯗꯨꯕꯨ ꯑꯍꯥꯟꯕ ꯍꯥꯞꯀꯤ ꯃꯇꯝꯗꯤ ꯀꯔꯤꯃꯠꯇ ꯉꯝꯗ꯭ꯔꯦ ꯃꯊꯪꯒꯤ ꯑꯅꯤꯁꯨꯕ ꯍꯥꯞ ꯃꯇꯨꯡꯒꯤ ꯁꯥꯟꯅꯕ ꯃꯇꯝꯗꯅꯤ ꯃꯁꯤꯗꯗꯤ ꯑꯔꯣꯏꯕ ꯄꯥꯡꯒꯜ ꯐꯨꯗꯣꯛꯇꯨꯅ ꯇꯣꯝꯊꯤꯟ ꯌꯥꯝꯅ ꯑꯉꯛꯄꯒꯤ ꯃꯇꯧ ꯑꯃꯗ ꯕꯣꯜ ꯑꯁꯤ ꯃꯥꯅ ꯀꯟꯅ ꯆꯦꯜꯂꯛꯏ ꯑꯗꯨꯒ ꯄꯥꯟꯖꯜ ꯆꯟꯅꯕꯅꯤ ꯍꯥꯏꯗꯨꯅ ꯍꯣꯠꯅꯔꯛꯄꯅꯤ ꯄꯥꯟꯖꯜ ꯆꯟꯒꯗꯕ ꯈꯖꯤꯛꯇ ꯉꯥꯏꯔꯕ ꯃꯥꯅ ꯕꯣꯜ ꯑꯗꯨ ꯀꯥꯎꯁꯤꯟꯅꯕ ꯍꯣꯠꯅꯕ ꯃꯇꯝ ꯑꯁꯤꯗ ꯃꯥꯒꯤ ꯃꯅꯥꯛ ꯅꯛꯅ ꯗꯤꯐꯦꯟꯁ ꯇꯧꯔꯤꯕ ꯃꯥꯌꯣꯛꯅꯕ ꯇꯤꯝꯒꯤ ꯄ꯭ꯂꯦꯌꯔ ꯑꯗꯨꯅ ꯃꯥꯒꯤ ꯃꯈꯣꯡꯗ ꯍꯥꯏꯔꯛꯄ ꯃꯇꯝꯗ ꯇꯣꯝꯊꯤꯜ ꯑꯁꯤ ꯂꯣꯡꯅ ꯇꯥꯍꯧꯈꯤ ꯑꯁꯨꯝꯅ ꯂꯣꯡꯅ ꯇꯥꯕ ꯃꯇꯝ ꯑꯁꯤꯗ ꯇꯣꯝꯊꯤꯜ ꯃꯥꯒꯤ ꯃꯈꯣꯡ ꯑꯃꯗꯤ ꯃꯈꯨꯠꯇ ꯈꯔ ꯁꯣꯛꯂꯝꯃꯤ ꯐꯣꯜ ꯇꯥꯗꯨꯅ ꯑꯃꯗꯤ ꯐ꯭ꯔꯤ ꯀꯤꯛ ꯑꯃꯗꯤ ꯐꯪꯂꯦ ꯑꯗꯨꯕꯨ ꯃꯥꯅ ꯑꯁꯨꯝꯅ ꯂꯣꯡꯅ ꯇꯥꯔꯤꯉꯩ ꯃꯇꯝ ꯑꯁꯤꯗꯅꯤ ꯌꯥꯝꯅ ꯉꯛꯂꯕ ꯃꯇꯧ ꯑꯃꯈꯛ ꯃꯤꯌꯥꯝ ꯑꯁꯤꯒꯤ ꯃꯤꯠꯇ ꯎꯕ ꯐꯪꯈꯤ ꯎꯔꯤꯕꯁꯦ ꯑꯇꯩ ꯀꯔꯤꯃꯠꯇ ꯅꯠꯇꯦ ꯄ꯭ꯂꯦꯌꯔ ꯑꯇꯩꯁꯨ ꯆꯦꯟꯁꯤꯟꯅꯔꯛꯏ ꯃꯁꯤꯒꯤ ꯆꯦꯟꯁꯤꯟꯅꯔꯛꯄ ꯃꯔꯛ ꯑꯁꯤꯗꯅꯤ ꯉꯥꯅꯨ ꯑꯃꯈꯛ ꯇꯣꯝꯊꯤꯟꯅ ꯇꯨꯔꯨꯕꯗꯨꯒꯤ ꯃꯅꯥꯛ ꯇꯝꯅ ꯌꯥꯝꯅ ꯌꯥꯡꯅ ꯃꯁꯥ ꯈꯞꯂꯒ ꯄꯥꯏꯁꯤꯜꯂꯛꯈꯤ ꯉꯥꯅꯨ ꯑꯃꯅ ꯑꯗꯨꯝꯅ ꯃꯁꯥ ꯈꯞꯂꯒ ꯇꯣꯝꯊꯤꯟꯒꯤ ꯃꯅꯥꯛ ꯇꯝꯅ ꯄꯥꯏꯁꯤꯜꯂꯛꯄꯗꯨ ꯎꯕꯗ ꯃꯌꯥꯝ ꯑꯁꯤ ꯉꯥꯅꯨ ꯑꯃ ꯄꯥꯏꯔꯛꯂꯤ ꯍꯥꯏꯗꯨꯅ ꯋꯥ ꯂꯥꯎꯅꯈꯤ ꯑꯗꯨꯒ ꯇꯣꯝꯊꯤꯟꯒꯤ ꯃꯅꯥꯛꯃꯛꯇꯗ ꯕꯥꯛ ꯈꯣꯡꯗꯨꯅ ꯇꯣꯝꯊꯤꯟꯒꯤ ꯃꯁꯥꯗ ꯃꯥꯒꯤ ꯃꯁꯥꯗ ꯈꯞꯂꯒ ꯂꯩꯔꯝꯃꯤ ꯇꯣꯝꯊꯤꯟꯁꯨ ꯉꯥꯅꯨ ꯑꯗꯨꯅ ꯑꯗꯨꯝꯅ ꯃꯥꯒꯤ ꯃꯅꯥꯛ ꯇꯝꯅ ꯄꯥꯏꯁꯤꯜꯂꯛꯄꯗꯣ ꯀꯩꯗꯧꯉꯩꯗ ꯊꯥꯖꯗꯕꯅꯤ ꯉꯥꯅꯨ ꯑꯗꯨꯁꯨ ꯑꯇꯩ ꯉꯥꯅꯨ ꯑꯃꯠꯇ ꯅꯠꯇꯦ ꯃꯥꯒꯤ ꯌꯨꯝꯗ ꯊꯝꯂꯤꯕ ꯉꯥꯅꯨ ꯑꯗꯨꯃꯛꯅꯤ ꯇꯣꯝꯊꯤꯟꯅ ꯉꯥꯅꯨ ꯑꯗꯨꯕꯨ ꯌꯥꯝꯅ ꯅꯨꯡꯁꯤꯅ ꯅꯥꯏꯕꯤꯔꯝꯃꯤ ꯑꯗꯨ ꯉꯥꯅꯨ ꯑꯁꯤ ꯃꯥꯒꯤ ꯃꯈꯨꯠꯇꯨꯅ ꯄꯝꯂꯒ ꯑꯁꯣꯝ ꯃꯇꯥꯏꯔꯣꯝꯗ ꯃꯈꯣꯏꯒꯤ ꯌꯨꯝꯒꯤ ꯃꯃꯥꯍꯣꯏ ꯃꯄꯥꯍꯣꯏꯁꯨ ꯕꯣꯜ ꯌꯦꯡꯂꯤꯕꯁꯤꯗ ꯉꯥꯅꯨ ꯑꯗꯨ ꯃꯥꯅ ꯈꯨꯠꯁꯤꯟꯅꯔꯝꯃꯤ ꯄꯤꯔꯝꯃꯤ ꯃꯁꯤꯒꯤ ꯃꯇꯨꯡꯗꯒꯤꯗꯤ ꯐ꯭ꯔꯤ ꯀꯤꯛ ꯑꯁꯤ ꯇꯣꯝꯊꯤꯟꯅ ꯀꯥꯎꯒꯗꯕꯅꯤ ꯐ꯭ꯔꯤ ꯀꯤꯛ ꯑꯗꯣ ꯑꯍꯥꯟꯕ ꯃꯥꯅ ꯀꯥꯎꯕ ꯃꯇꯝ ꯑꯁꯤꯗ ꯒꯣꯜ ꯑꯗꯣ ꯃꯥꯅ ꯑꯍꯥꯟꯕ ꯑꯣꯏꯅ ꯍꯟꯗꯣꯛꯈꯤ ꯃꯗꯨꯒꯤ ꯄꯥꯟꯖꯜ ꯑꯗꯨ ꯍꯟꯗꯣꯛꯄ ꯃꯇꯝꯗ ꯑꯁꯣꯝꯗ ꯃꯄꯥꯕꯨꯡ ꯑꯗꯨꯅ ꯄꯝꯂꯤꯕ ꯉꯥꯅꯨ ꯑꯁꯤ ꯇꯥꯏꯕꯪ ꯃꯤꯗꯧꯅ ꯀꯟꯅ ꯈꯣꯡꯂꯛꯄꯅꯤ ꯍꯔꯥꯎꯔꯛꯄꯅꯤ ꯃꯁꯤꯗꯒꯤ ꯃꯊꯪ ꯉꯥꯅꯨ ꯑꯗꯨꯅ ꯃꯉꯣꯟꯗ ꯃꯍꯩ ꯄꯤꯔꯕ꯭ꯔꯥ ꯉꯥꯏꯍꯥꯛꯇꯪꯒꯤ ꯃꯇꯨꯡꯗꯗꯤ ꯇꯣꯝꯊꯤꯜꯒꯤ ꯑꯉꯛꯄ ꯐꯪꯂꯕ ꯃꯥꯒꯤ ꯃꯑꯣꯡ ꯃꯇꯧ ꯀꯌꯥ ꯑꯃ ꯌꯦꯡꯂꯤꯕ ꯃꯤꯌꯥꯝ ꯑꯁꯤꯒꯤ ꯃꯤꯠꯇ ꯎꯕ ꯍꯧꯔꯛꯏ ꯃꯍꯥꯛꯅ ꯕꯣꯜ ꯑꯁꯤ ꯃꯈꯜ ꯃꯑꯣꯡ ꯀꯌꯥꯗ ꯆꯦꯟꯗꯨꯅ ꯃꯥꯅ ꯄꯥꯟꯖꯜ ꯑꯁꯤ ꯑꯅꯤꯔꯛ ꯑꯍꯨꯝꯂꯛ ꯍꯟꯖꯤꯟ ꯆꯟꯈꯤꯔꯝꯃꯤ ꯄꯥꯟꯖꯜ ꯍꯟꯗꯣꯛꯂꯕ ꯇꯨꯡꯗ ꯃꯈꯣꯏꯒꯤ ꯃꯥꯏꯀꯩꯗꯒꯤꯁꯨ ꯄꯥꯟꯖꯜ ꯑꯅꯤ ꯑꯍꯨꯝꯁꯨ ꯆꯟꯁꯤꯟꯈ꯭ꯔꯦ ꯃꯁꯤꯗꯒꯤ ꯇꯣꯝꯊꯤꯟꯒꯤ ꯉꯛꯂꯕ ꯃꯥꯒꯤ ꯇꯧꯕ ꯉꯝꯕ ꯃꯑꯣꯡ ꯀꯌా ꯑꯁꯤꯗ ꯃꯌꯥꯝ ꯑꯁꯤ ꯍꯦꯟꯅ ꯉꯛꯅꯈ꯭ꯔꯦ ꯑꯗꯨꯒ ꯇꯣꯝꯊꯤꯟ ꯃꯁꯥꯃꯛꯁꯨ ꯉꯁꯤ ꯃꯥꯅ ꯕꯣꯜ ꯆꯦꯜꯂꯤꯕ ꯃꯥꯅ ꯇꯧꯔꯤꯕ ꯃꯑꯣꯡ ꯀꯌꯥ ꯑꯁꯤ ꯃꯁꯥ ꯃꯇꯣꯝꯇ ꯉꯛꯄ ꯍꯥꯏꯕꯗꯣ ꯐꯥꯎꯖꯔꯝꯃꯤ ꯃꯁꯥꯗ ꯆꯣꯛꯊꯕ ꯑꯋꯥꯕ ꯍꯥꯏꯕꯗꯣ ꯀꯔꯤꯃꯠꯇ ꯈꯪꯂꯝꯗꯦ ꯀꯔꯤꯃꯠꯇ ꯐꯥꯎꯔꯝꯗꯦ ꯑꯁꯦꯡꯕꯀꯤꯗꯤ ꯉꯥꯅꯨ ꯑꯁꯤ ꯑꯆꯝꯕ ꯉꯥꯅꯨ ꯅꯠꯇꯦ ꯉꯥꯅꯨ ꯑꯁꯤꯅ ꯇꯣꯝꯊꯤꯟꯗ ꯃꯍꯩ ꯈꯨꯗꯤꯡꯃꯛ ꯂꯣꯏꯅ ꯄꯤꯔꯕꯅꯤ ꯃꯁꯤꯃꯛꯅ ꯃꯔꯝ ꯑꯣꯏꯔꯒ ꯇꯣꯝꯊꯤꯟꯅ ꯉꯁꯤ ꯇꯧꯅꯤꯡꯕ ꯃꯑꯣꯡꯗ ꯃꯥꯅ ꯇꯧꯕ ꯉꯝꯂꯤꯕꯅꯤ ꯃꯥꯅ ꯄꯥꯟꯖꯜ ꯑꯁꯤ ꯆꯟꯕ ꯉꯝꯂꯤꯕꯅꯤ ꯑꯁꯨꯝꯅ ꯍꯧꯖꯤꯛꯀꯤ ꯕꯣꯜ ꯑꯁꯤ ꯇꯣꯝꯊꯤꯜ ꯈꯣꯏꯒꯤ ꯃꯥꯏꯀꯩꯗꯒꯤ ꯄꯥꯟꯖꯜ 9 ꯆꯟꯈꯤ 9 ꯑꯁꯤ ꯇꯣꯝꯊꯤꯟꯅ ꯃꯇꯣꯝꯇꯅ ꯂꯣꯏꯅ 9 ꯆꯟꯈꯤꯕꯅꯤ ꯑꯗꯨꯒ ꯃꯥꯌꯣꯛꯅꯕ ꯇꯤꯝ ꯑꯗꯨꯒꯤꯗꯤ ꯁꯨꯞꯅꯒꯤ ꯄꯥꯟꯖꯜ ꯑꯃꯈꯛꯇꯅꯤ ꯆꯟꯈꯤꯕ ꯕꯣꯜ ꯑꯁꯤ ꯃꯇꯝ ꯂꯣꯏꯗꯨꯅ ꯂꯣꯏꯕ ꯃꯇꯝ ꯑꯁꯤꯗ ꯉꯥꯅꯨ ꯑꯁꯤ ꯍꯔꯥꯎꯗꯨꯅ ꯃꯁꯥ ꯈꯞꯂꯒ ꯇꯣꯝꯊꯤꯟꯒꯤ ꯃꯅꯥꯛꯇ ꯑꯃꯨꯛ ꯍꯟꯅ ꯄꯥꯏꯁꯤꯜꯂꯛꯄꯅꯤ ꯃꯌꯥꯝ ꯑꯁꯤꯁꯨ ꯉꯥꯅꯨ ꯑꯁꯤꯒꯤ ꯃꯇꯧ ꯑꯁꯤ ꯎꯕꯗ ꯀꯨꯝꯃꯩꯗꯧꯅ ꯌꯦꯡꯂꯕꯅꯤ ꯑꯃꯨꯛꯇ ꯐꯥꯎꯕ ꯑꯁꯤꯒꯨꯝꯕ ꯃꯑꯣꯡ ꯃꯇꯧ ꯑꯁꯤꯗꯤ ꯎꯕ ꯅꯠꯇꯦ ꯇꯣꯝꯊꯤꯟꯁꯨ ꯍꯔꯥꯎꯃꯟꯗꯅ ꯉꯥꯅꯨ ꯑꯗꯨꯅ ꯄꯥꯏꯁꯤꯜꯂꯛꯄ ꯃꯇꯝꯗ ꯃꯥꯅ ꯆꯦꯠꯅ ꯀꯣꯟꯗꯨꯅ ꯉꯥꯅꯨ ꯑꯁꯤꯕꯨ ꯆꯨꯞꯄꯤꯔꯝꯃꯤ ꯑꯗꯨꯒ ꯃꯌꯥꯝ ꯑꯁꯤꯅ ꯇꯣꯝꯊꯤꯟꯕꯨ ꯊꯥꯒꯠꯇꯨꯅ ꯃꯍꯥꯛꯅ ꯉꯁꯤꯒꯤ ꯕꯣꯜ ꯑꯁꯤꯕꯨ ꯃꯥꯏ ꯄꯥꯛꯍꯟꯕꯗ ꯑꯃꯗꯤ ꯃꯥꯒꯤ ꯆꯦꯜꯂꯤꯕ ꯕꯣꯜ ꯈꯨꯆꯤꯟ ꯀꯌꯥ ꯑꯁꯤꯗ ꯊꯥꯒꯠꯇꯨꯅ ꯃꯉꯣꯟꯗ ꯋꯥꯔꯤ ꯀꯌꯥ ꯁꯥꯕꯤꯕ ꯑꯃꯗꯤ ꯃꯥꯕꯨ ꯄꯨꯛꯅꯤꯡ ꯊꯧꯒꯠꯄ ꯀꯌꯥ ꯑꯃꯅ ꯃꯌꯥꯝ ꯑꯁꯤ ꯑꯃꯨꯛꯇꯣꯏꯕ ꯂꯣꯏꯔꯕꯅꯤ ꯇꯣꯝꯊꯤꯟꯁꯨ ꯌꯥꯝꯅ ꯍꯔꯥꯎꯏ ꯃꯃꯥꯍꯣꯏ ꯃꯄꯥꯍꯣꯏꯁꯨ ꯌꯥꯝꯅ ꯍꯔꯥꯎꯏ ꯃꯄꯥꯅꯗꯤ ꯉꯁꯤꯒꯤ ꯕꯣꯜ ꯑꯁꯤ ꯍꯦꯛ ꯀꯥꯕꯒ ꯉꯥꯅꯨ ꯑꯗꯣ ꯆꯥꯕꯒꯤ ꯋꯥꯈꯜ ꯐꯥꯎꯕ ꯈꯜꯂꯨꯕꯅꯤ ꯑꯗꯨꯕꯨ ꯉꯁꯤꯒꯤ ꯉꯥꯅꯨ ꯑꯁꯤꯒꯤ ꯃꯑꯣꯡ ꯃꯇꯧ ꯀꯌꯥ ꯑꯁꯤꯗ ꯇꯥꯏꯕꯪ ꯃꯤꯗꯧꯅ ꯇꯧꯔꯤꯕꯁꯤꯗꯗꯤ ꯀꯔꯝꯅ ꯆꯥꯅꯤꯡꯕꯒꯤ ꯋꯥꯈꯜꯗꯤ ꯐꯥꯎꯔꯛꯀꯅꯤ ꯆꯥꯅꯤꯡꯕꯒꯤ ꯋꯥꯈꯜ ꯐꯥꯎꯗ꯭ꯔꯦ ꯐꯨꯠꯕꯣꯜ ꯑꯁꯤꯒꯤ ꯇ꯭ꯔꯣꯐꯤ ꯂꯧꯔꯕ ꯃꯇꯨꯡꯗ ꯑꯔꯣꯏꯕ ꯃꯇꯝꯗꯅꯤ ꯇꯣꯝꯊꯤꯟꯅ ꯃꯥꯒꯤ ꯃꯃꯥ ꯃꯄꯥ ꯑꯃꯗꯤ ꯉꯥꯅꯨ ꯑꯁꯤꯕు ꯃꯥꯅ ꯄꯝꯗꯨꯅ ꯅꯨꯡꯁꯤꯅ ꯐꯣꯇꯣ ꯑꯃꯗꯤ ꯀꯥꯞꯃꯤꯟꯅꯈꯤ ꯃꯁꯤꯒꯤ ꯐꯣꯇꯣ ꯑꯁꯤ ꯀꯥꯞꯂꯕ ꯃꯇꯨꯡꯗ ꯅꯨꯃꯤꯠ ꯅꯤꯅꯤꯒꯤ ꯃꯇꯨꯡꯗ ꯐꯣꯇꯣ ꯑꯁꯤ ꯆꯥꯝꯗꯨꯅ ꯄꯤꯔꯛꯈꯤꯕꯅꯤ ꯄꯤꯔꯛꯄ ꯃꯇꯝꯗꯗꯤ ꯀꯔꯤ ꯀꯝꯗꯧꯔꯤ ꯌꯥꯝꯅ ꯉꯛꯂꯕ ꯃꯇꯧꯅꯤ ꯎꯔꯤꯕ ꯉꯁꯥꯏ ꯐꯣꯇꯣ ꯑꯗꯨ ꯀꯥꯞꯄ ꯃꯇꯝꯗꯗꯤ ꯇꯣꯝꯊꯤꯟꯅ ꯉꯥꯅꯨ ꯑꯗꯨꯕꯨ ꯅꯨꯡꯁꯤꯅ ꯄꯝꯈꯤꯕꯅꯤ ꯑꯗꯨꯕꯨ ꯉꯥꯅꯨ ꯑꯗꯣ ꯐꯣꯇꯣ ꯑꯗꯨꯗꯗꯤ ꯌꯥꯎꯔꯝꯗꯕꯅꯤ ꯃꯃꯤ ꯁꯥꯃꯤ ꯑꯣꯏꯅ ꯀꯔꯤꯒꯨꯝꯕ ꯑꯃꯈꯛꯇꯪꯗꯤ ꯇꯥꯔꯝꯕꯅꯤ ꯃꯃꯥꯁꯨ ꯃꯄꯥꯁꯨ ꯃꯗꯨꯒꯤ ꯃꯃꯤ ꯑꯗꯨ ꯎꯕꯗ ꯌꯥꯝꯅ ꯉꯛꯂꯝꯃꯤ ꯑꯗꯨꯒ
ꯃꯁꯤ ꯉꯛꯄꯗ ꯅꯠꯇꯅ ꯅꯨꯃꯤꯠꯇꯨꯃꯛꯇꯗ ꯉꯥꯅꯨ ꯑꯗꯣ ꯃꯈꯣꯏꯒꯤ ꯌꯨꯝꯗꯒꯤꯁꯨ ꯑꯗꯨꯃꯛ ꯃꯥꯡꯈꯤ꯫ ꯉꯥꯅꯨ ꯑꯗꯣ ꯃꯈꯣꯏꯒꯤ ꯌꯨꯝꯗꯒꯤꯁꯨ ꯑꯗꯨꯃꯛ ꯃꯈꯥ ꯇꯥꯅ ꯎꯕꯁꯨ ꯐꯪꯈꯤꯗ꯭ꯔꯦ, ꯊꯤꯕꯁꯨ ꯐꯪꯈꯤꯗ꯭ꯔꯦ꯫ ꯑꯁꯨꯝꯅ ꯄꯤꯛꯂꯤꯉꯩꯗ ꯍꯨꯔꯥꯟ ꯆꯤꯟꯊꯤ ꯇꯧꯔꯝꯕ ꯂꯝꯍꯦꯟꯕ ꯑꯉꯥꯡ ꯑꯣꯏꯔꯝꯕ ꯇꯣꯝꯊꯤꯟꯅ ꯃꯍꯥꯛꯀꯤ ꯂꯩꯀꯥꯏꯒꯤ ꯑꯉꯥꯡꯁꯤꯡꯕꯨ ꯕꯣꯜ ꯇꯝꯕꯤꯕ ꯃꯇꯝꯗ ꯃꯍꯥꯛꯀꯤ ꯉꯥꯅꯨ ꯑꯃ ꯂꯩꯔꯝꯕꯒꯤ ꯃꯇꯥꯡꯗ ꯃꯤꯅ ꯋꯥ ꯍꯥꯏꯅꯕ ꯀꯌꯥ ꯑꯗꯨꯁꯨ ꯑꯉꯥꯡꯁꯤꯡ ꯑꯗꯨꯅ ꯅꯤꯡꯁꯤꯡꯂꯛꯇꯨꯅ ꯃꯉꯣꯟꯗ ꯋꯥ ꯍꯪꯂꯛꯄ ꯑꯃꯗꯤ ꯃꯗꯨꯒꯤ ꯋꯥꯔꯤꯁꯤꯡ ꯑꯗꯨ ꯂꯤꯕꯤꯌꯨ ꯍꯥꯏꯕꯗꯒꯤ ꯃꯥꯅ ꯐꯣꯇꯣ ꯑꯗꯨꯕꯨ ꯌꯦꯡꯗꯨꯅ ꯑꯉꯥꯡꯁꯤꯡ ꯑꯗꯨꯗ ꯃꯥꯒꯤ ꯄꯨꯟꯁꯤꯗ ꯊꯦꯡꯅꯈꯤꯕ ꯊꯣꯛꯈꯤꯕ ꯊꯧꯗꯣꯛꯁꯤꯡ ꯑꯗꯨꯒꯤ ꯃꯇꯥꯡꯗ ꯋꯥꯔꯤ ꯂꯤꯕꯅꯤ꯫ ꯋꯥꯔꯤꯗꯨ ꯂꯤꯕ ꯂꯣꯏꯔꯕ ꯇꯨꯡꯗ ꯇꯣꯝꯊꯤꯟ ꯃꯃꯤꯠ ꯑꯗꯨ ꯄꯨꯡꯆꯣꯠ ꯆꯣꯠꯂꯤ꯫ ꯑꯗꯨꯕꯨ ꯉꯥꯅꯨ ꯑꯗꯨꯗꯤ ꯃꯍꯥꯛꯅ ꯃꯈꯥ ꯇꯥꯅ ꯂꯥꯛꯅꯕ ꯑꯃꯗꯤ ꯃꯥꯕꯨ ꯎꯅꯅꯕ ꯃꯥꯕꯨ ꯊꯤꯅꯕꯗꯤ ꯀꯟꯅ ꯍꯣꯠꯅꯈꯤ, ꯐꯪꯕꯗꯤ ꯉꯝꯈꯤꯗꯦ꯫ ꯑꯗꯨꯕꯨ ꯇꯣꯝꯊꯤꯟꯅ ꯋꯥꯗ ꯋꯥꯔꯕ ꯃꯥꯅ ꯅꯨꯡꯉꯥꯏꯇꯕ ꯃꯤꯀꯨꯞ ꯈꯔꯗꯗꯤ ꯉꯥꯅꯨ ꯑꯁꯤ ꯃꯥꯒꯤ ꯃꯪꯂꯥꯟꯗ ꯂꯥꯛꯏ꯫ ꯇꯣꯝꯊꯤꯟꯁꯨ ꯃꯥꯒꯤ ꯃꯄꯣꯛꯇ ꯃꯥꯒꯤ ꯃꯄꯨꯟꯁꯤꯁꯤꯗ ꯑꯁꯨꯝꯅ ꯉꯥꯅꯨ ꯑꯁꯤ ꯀꯔꯤꯒꯤꯗꯃꯛ ꯂꯥꯛꯂꯤꯕꯅꯣ? ꯅꯍꯥꯛꯄꯨ ꯀꯔꯝꯕ ꯂꯥꯏꯒ ꯁꯥꯌꯣꯟꯅꯣ? ꯑꯩꯒꯤ ꯄꯨꯟꯁꯤꯗ ꯃꯉꯥꯜ ꯄꯤꯕꯤꯔꯝꯂꯤꯕ ꯅꯍꯥꯛꯄꯨ ꯑꯃꯨꯛꯇꯪꯗꯤ ꯑꯩꯒꯤ ꯅꯥꯛꯇ ꯂꯥꯛꯈꯣ, ꯑꯩꯒ ꯄꯨꯟꯈꯤꯁꯤ ꯍꯥꯏꯗꯨꯅ ꯇꯣꯝꯊꯤꯟꯅ ꯑꯗꯨꯃꯛ ꯁꯣꯟꯗꯤ ꯁꯣꯟꯈꯤ꯫ ꯑꯁꯨꯝꯅ ꯃꯣꯟꯗꯪ ꯆꯦꯅꯅ ꯄꯨꯖꯔꯛꯄ ꯋꯥꯔꯤ ꯃꯆꯥꯗ ꯂꯝꯍꯦꯟꯕ ꯑꯉꯥꯡ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫